ꯍꯥꯏ ꯃꯌꯥꯝ, ꯉꯁꯤꯗꯤ ꯁꯣꯏꯕꯨꯝ ꯑꯃ ꯏꯔꯣꯜꯂꯦꯕꯀꯣ. ꯑꯗꯨꯒ ꯑꯩꯈꯣꯏꯒꯤ ꯀꯣꯕꯤ ꯆꯝꯐꯨꯠ ꯑꯃꯒ ꯇꯧꯔꯦ. ꯑꯗꯨꯒ ꯉꯥ ꯑꯃ ꯊꯣꯡꯉꯦ ꯃꯔꯨꯝꯒ. ꯑꯗꯨꯃꯥꯏꯅ ꯑꯗꯨꯒ ꯃꯔꯨꯝ ꯑꯇꯥꯎꯕꯁꯨ ꯌꯥꯎꯋꯦꯕꯀꯣ. ꯂꯣꯏꯔꯦ ꯉꯁꯤꯒꯤ ꯃꯊꯦꯜꯁꯦ. ꯆꯥꯛ ꯆꯥꯕꯒꯤ ꯃꯨꯛꯕꯥꯡ ꯃꯇꯦꯛ ꯑꯃꯈꯛ ꯇꯧꯖꯔꯛꯀꯦ ꯃꯌꯥꯝ. ꯌꯥꯝꯗꯤ ꯌꯥꯝꯗꯦ, ꯑꯗꯨꯁꯨ ꯆꯥꯛꯈꯨꯝꯁꯦ ꯆꯥꯎ ꯆꯥꯎ ꯆꯥꯔꯛꯑꯣꯌꯦ. ꯑꯗꯨ ꯆꯥꯎ ꯆꯥꯎ ꯆꯥꯗꯣꯏꯅꯤꯀꯣ ꯃꯌꯥꯝ. ꯆꯥꯛ ꯆꯥꯕꯒꯤ ꯃꯨꯛꯕꯥꯡꯁꯦ ꯇꯧꯖꯔꯒꯦ ꯃꯌꯥꯝ. ꯍꯥꯎꯇꯦ ꯍꯥꯏꯔꯛꯑꯒꯦꯀꯣ ꯑꯩꯅ ꯆꯥꯔꯒ. ꯑꯩꯁꯦ ꯆꯥꯕ ꯍꯧꯖꯔꯒꯦ ꯃꯌꯥꯝ. ꯑꯩ ꯉꯁꯤꯒꯤ ꯌꯦꯟꯖꯥꯡꯁꯦ ꯉꯥ ꯊꯣꯡꯕ ꯑꯃ ꯂꯩꯔꯦ, ꯑꯗꯒꯤ ꯁꯣꯏꯕꯨꯝ ꯏꯔꯣꯝꯕ ꯑꯃ ꯂꯩꯔꯦ, ꯑꯗꯒꯤ ꯆꯝꯐꯨꯠ ꯂꯩꯔꯦ, ꯃꯔꯨꯝ ꯑꯇꯥꯎꯕ, ꯇꯤꯜꯍꯧ ꯂꯩꯔꯦ. ꯑꯩꯁꯦ ꯍꯧꯖꯔꯒꯦ ꯃꯌꯥꯝ. ꯑꯍꯥꯟꯕꯁꯤꯗꯤ ꯀꯩꯅꯣꯁꯦ ꯑꯣꯏꯅ ꯆꯥꯔꯒꯦꯀꯣ, ꯆꯝꯐꯨꯠꯁꯦ ꯑꯣꯏꯅ. ꯀꯣꯕꯤ ꯆꯝꯐꯨꯠꯅꯤ ꯃꯌꯥꯝ. ꯌꯦꯟꯖꯥꯡꯁꯦ ꯍꯥꯎꯕ꯭ꯔꯥ ꯌꯦꯡꯒꯦꯀꯣ. ꯉꯥ ꯊꯣꯡꯕꯅꯤ ꯃꯌꯥꯝ. ꯀꯣꯐꯤꯁꯦ ꯏꯁꯥꯅ ꯊꯣꯡꯖꯕꯩ ꯑꯃꯗꯤ ꯍꯥꯎꯋꯦ. ꯃꯌꯥꯝꯁꯦ ꯀꯔꯤ ꯃꯆꯜ ꯆꯥꯕꯤꯔꯣ? 이러면 너무 하해. 머리 먹다 오네. 그렇지. 대왕 하면 땅이 무슨 군용도. 어? 어?
ꯅꯣꯏ ꯆꯥꯊꯣꯛꯑꯦ ꯌꯥꯝ ꯍꯥꯎꯋꯦ ꯃꯌꯥꯝ ꯃꯇꯥꯡ ꯑꯁ꯭ꯋꯥꯏꯗ ꯑꯩꯒꯤ ꯃꯨꯛꯕꯥꯡ ꯇꯧꯕꯒꯤ ꯚꯤꯗꯤꯑꯣꯁꯦ ꯂꯣꯏꯁꯤꯟꯖꯔꯒꯦ ꯃꯌꯥꯝ ꯕꯥꯏ ꯕꯥꯏ ꯃꯊꯪꯗ ꯑꯃꯨꯛ ꯎꯅꯔꯁꯤ